ꯅꯨꯡꯉꯥꯏꯕꯤꯔꯤꯕꯣ? ꯉꯁꯤꯗꯤ ꯁꯨꯃꯤꯇ꯭ꯔꯥ ꯅꯥꯎꯔꯦꯝꯅ ꯑꯅꯧꯕ ꯃꯊꯦꯜ ꯑꯃ ꯄꯨꯗꯨꯅ ꯂꯥꯛꯆꯔꯦ. ꯃꯌꯥꯝꯁꯨ ꯑꯍꯥꯎꯕꯁꯦ ꯁꯣꯏꯗꯅ ꯆꯥꯅꯤꯡꯉꯝꯒꯅꯤ ꯈꯜꯂꯦ. ꯑꯗꯣ ꯑꯩꯁꯨ ꯑꯍꯥꯎꯕꯁꯦ ꯑꯗꯨꯝ ꯆꯥꯅꯤꯡꯉꯦ. ꯑꯗꯨꯅ ꯀꯩ ꯃꯊꯦꯜ ꯑꯅꯧꯕꯅꯣ ꯍꯥꯏꯕꯗꯣ ꯆꯥꯛꯈꯨꯝꯗ ꯆꯪꯉꯛꯑꯒ ꯌꯦꯡꯃꯤꯟꯅꯔꯁꯤ. ꯃꯌꯥꯝ ꯑꯩꯅ ꯉꯁꯤ ꯊꯣꯡꯒꯗꯣꯔꯤꯕ ꯃꯊꯦꯜꯁꯦ ꯌꯦꯟ ꯃꯄꯨꯝ ꯊꯣꯡꯗꯣꯏꯅꯤꯀꯣ. ꯌꯦꯟ ꯃꯄꯨꯝꯁꯦ ꯌꯥꯝꯁꯨ ꯍꯥꯎꯋꯦ. ꯆꯥꯕꯗ ꯃꯄꯨꯝ ꯑꯣꯏꯅ ꯊꯣꯡꯕꯁꯦꯀꯣ ꯇꯦꯛ ꯇꯦꯛ ꯂꯥꯎꯒꯩ ꯍꯥꯎꯖꯔꯦ. ꯑꯗꯣ ꯁꯤꯗ ꯆꯪꯒꯗꯕ ꯃꯆꯜꯁꯤꯡꯗꯣ ꯑꯗꯨꯝ ꯍꯥꯏꯗꯤ ꯀꯃꯥꯏꯅ ꯊꯣꯡꯒꯗꯒꯦ ꯍꯥꯏꯕꯗꯣ ꯑꯗꯨꯁꯨ ꯌꯦꯡꯃꯤꯟꯅꯔꯁꯦ. ꯑꯗꯨꯒ ꯁꯤꯗ ꯆꯪꯒꯗꯕ ꯃꯆꯜꯁꯤꯡꯗꯨꯁꯨ ꯑꯩ ꯃꯊꯪ ꯃꯊꯪ ꯎꯠꯆꯔꯛꯀꯦ. ꯁꯤꯗ ꯂꯩ ꯃꯌꯥꯝꯁꯤꯅꯤꯀꯣ. ꯑꯍꯥꯟꯕꯗ ꯌꯦꯟ ꯃꯄꯨꯝ ꯑꯃ ꯂꯧꯕꯤꯔꯣ. ꯑꯩ ꯌꯦꯟꯁꯦ KG 2 ꯇꯥꯕ ꯑꯃ ꯑꯣꯏꯅ ꯂꯧꯔꯦꯀꯣ. ꯃꯤꯁꯨ ꯑꯩꯈꯣꯏ ꯏꯃꯨꯡꯗꯤ ꯌꯥꯝꯕ ꯅꯠꯇꯕꯅꯤꯅ ꯁꯤꯁꯤꯅ ꯑꯗꯨꯝ ꯃꯤ 2-3 ꯑꯣꯏꯕꯅꯤꯅ ꯀꯣꯟꯅꯔꯅꯤꯅ ꯈꯜꯂꯦ. ꯑꯗꯨꯅ ꯁꯤ ꯈꯛꯇꯪ ꯂꯧꯔꯒꯦ. ꯑꯗꯨꯒ ꯆꯪꯒꯗꯕ ꯃꯔꯨ ꯃꯔꯥꯡꯁꯤꯡ ꯈꯔ ꯍꯥꯏꯔꯛꯀꯦ. ꯖꯤꯔꯥ ꯃꯄꯨꯝ ꯈꯔ ꯂꯧꯕꯤꯔꯣ. ꯃꯣꯔꯣꯛ ꯑꯁꯨꯕ ꯈꯔ ꯂꯧꯕꯤꯔꯣ. ꯑꯗꯒꯤ ꯃꯆꯜ ꯈꯔ ꯂꯧꯕꯤꯔꯅꯤ. ꯇꯦꯖꯄꯇꯥ ꯈꯔ ꯂꯧꯕꯤꯔꯣ. ꯑꯗꯒꯤ ꯕ꯭ꯂꯦꯛ ꯄꯦꯄꯔ ꯈꯔ ꯂꯧꯕꯤꯔꯣ. ꯑꯗꯨꯒ ꯃꯆꯨ ꯂꯧꯕꯤꯔꯅꯤ. ꯑꯗꯨꯒ ꯃꯤꯠ ꯃꯁꯂꯥ ꯑꯃ ꯍꯥꯞꯄꯤꯔꯅꯤ. ꯑꯗꯨꯒ ꯊꯨꯝ ꯈꯔ ꯂꯧꯕꯤꯔꯅꯤ. ꯑꯗꯨꯒ ꯃꯤꯔꯆ ꯄꯥꯎꯗꯔ ꯑꯃꯒ ꯂꯧꯕꯤꯔꯣ. ꯁꯤꯒꯤ ꯃꯇꯨꯡꯗ ꯊꯥꯎ ꯑꯆꯥꯕ ꯕꯣꯇꯜ ꯃꯆꯥ ꯑꯃ ꯂꯧꯔꯦꯀꯣ ꯑꯩꯅ. ꯑꯗꯨꯒ ꯁꯤ ꯃꯇꯨꯡꯗ ꯁꯤꯡ ꯑꯁꯨꯕ ꯈꯔ ꯂꯧꯔꯅꯤ. ꯑꯗꯨꯒ ꯆꯅꯝ ꯑꯁꯨꯕ ꯈꯔ ꯂꯧꯔꯦ. ꯑꯗꯩ ꯑꯂꯨ ꯑꯁꯣꯏꯕ ꯈꯔ ꯂꯧꯖꯔꯦꯀꯣ. ꯑꯗꯨ ꯇꯤꯜꯍꯧ ꯑꯁꯣꯏꯕ ꯈꯔꯒ. ꯑꯗꯣ ꯇꯤꯜꯍꯧ ꯃꯄꯨꯝ 2 ꯂꯧꯔꯤꯁꯦ ꯀꯩꯒꯤꯅꯣꯗ ꯉꯁꯥꯏꯒꯤ ꯑꯩ ꯊꯣꯡꯕꯗ ꯍꯥꯞꯅꯕꯅꯦ. ꯑꯗꯨꯝ ꯍꯥꯎꯋꯦꯕ ꯃꯥꯁꯦ ꯊꯣꯡꯕꯗ ꯄꯨꯝꯅ ꯍꯥꯞꯄꯁꯦ. ꯈꯔ ꯄꯥꯝꯖꯕꯅꯤꯅ ꯑꯗꯨꯝ ꯍꯥꯞꯄꯦ. ꯑꯗꯨꯒ ꯈꯥꯃꯦꯟ ꯑꯁꯤꯟꯕ ꯑꯁꯣꯏꯕꯈꯔ ꯂꯧꯖꯔꯦ. ꯁꯤꯅ ꯁꯥ ꯃꯔꯣꯏ ꯈꯔ ꯂꯧꯔꯦ. ꯑꯗꯒꯤ ꯎ ꯃꯣꯔꯣꯛꯅꯤꯀꯣ ꯁꯦ. ꯎ ꯃꯣꯔꯣꯛ ꯑꯇꯦꯛꯄ 2 ꯑꯃ ꯂꯧꯔꯦ. ꯑꯗꯨꯒ ꯁꯄ꯭ꯔꯤꯡ ꯑꯣꯅꯤꯌꯟ ꯇꯤꯜꯍꯧ ꯃꯅꯥ ꯄꯥꯟꯕꯤ ꯑꯁꯪꯕꯗꯣ ꯑꯗꯨ ꯈꯔꯒ ꯂꯧꯔꯦ. ꯑꯗꯨꯗꯤ ꯃꯆꯜꯁꯤꯡꯁꯦ ꯃꯌꯥꯝꯁꯨ ꯈꯪꯕꯤꯔꯕꯅꯤꯅ ꯊꯣꯡꯕ ꯍꯧꯔꯁꯤꯀꯣ. ꯑꯍꯥꯟꯕꯗ ꯌꯦꯟꯁꯦ ꯑꯩꯅ ꯃꯌꯥꯠ ꯀꯛꯊꯠꯂꯦꯀꯣ. ꯁꯤ ꯀꯩꯒꯤꯅꯣꯗ ꯉꯁꯥꯏꯒꯤ ꯌꯦꯟꯗꯣ ꯃꯄꯨꯝ ꯑꯣꯏꯕꯅꯤꯅ ꯊꯨꯝ ꯃꯣꯔꯣꯛ ꯆꯪꯕꯗꯣ ꯋꯥꯠꯀꯅꯦꯕ. ꯑꯗꯨꯅ ꯉꯁꯥꯏꯒꯤ ꯊꯨꯝ ꯃꯣꯔꯣꯛꯇꯣ ꯐꯖꯅ ꯆꯪꯅꯕꯒꯤꯗꯃꯛꯇ ꯑꯩꯅ ꯃꯌꯥꯠ ꯀꯛꯊꯠꯂꯦ. ꯁꯤ ꯐꯖꯅ ꯑꯗꯨꯝ ꯀꯛꯄꯤꯌꯨꯀꯣ. ꯌꯥꯠꯄꯤꯌꯣ. ꯍꯥꯏꯗꯤ ꯉꯁꯥꯏꯒꯤ ꯃꯍꯥꯎꯗꯣ ꯐꯖꯅ ꯆꯪꯅꯕꯒꯤꯗꯃꯛꯇ. ꯑꯗꯨꯅ ꯁꯨꯃꯥꯏꯅ ꯌꯥꯠꯄꯤ ꯇꯥꯔꯒꯗꯤ ꯊꯨꯝ ꯃꯣꯔꯣꯛꯇꯣ ꯐꯖꯅ ꯆꯪꯉꯕꯅꯤꯅ ꯍꯥꯎꯁꯨ ꯍꯥꯎꯔꯅꯤ. ꯑꯍꯥꯟꯕꯗ ꯄꯦꯟ ꯑꯃ ꯂꯧꯕꯤꯔꯣ. ꯑꯗꯨꯒ ꯊꯥꯎꯗꯣ ꯑꯣꯛꯀꯗꯕ ꯆꯥꯡꯗ ꯍꯩꯕꯤꯔꯣ. ꯅꯪꯅ ꯊꯣꯡꯒꯗꯕ ꯌꯦꯟꯗꯨꯒꯤ ꯃꯈꯥ ꯄꯣꯟꯅ. ꯑꯗꯨꯒ ꯊꯥꯎꯗꯣ ꯈꯔ ꯁꯥꯍꯜꯂꯅꯤ. ꯁꯥꯍꯜꯂ ꯃꯇꯨꯡꯗ ꯇꯦꯖꯄꯇꯥꯈꯔ ꯊꯥꯗꯕꯤꯔꯣ. ꯁꯤ ꯃꯇꯨꯡꯗ ꯇꯤꯜꯍꯧ ꯑꯁꯣꯏꯕ ꯈꯔ ꯊꯥꯗꯕꯤꯔꯅꯤ. ꯑꯗꯒꯤ ꯁꯤꯡ ꯑꯁꯨꯕ ꯈꯔ ꯍꯥꯞꯄꯤꯔꯣ. ꯑꯗꯩ ꯆꯅꯝ ꯑꯁꯨꯕꯗꯨꯁꯨ ꯍꯥꯞꯆꯤꯟꯕꯤꯔꯣ. ꯖꯤꯔꯥ ꯃꯄꯨꯝ ꯈꯔ ꯍꯥꯞꯆꯤꯟꯕꯤꯔꯣꯀꯣ. ꯑꯗꯨꯒ ꯖꯤꯔꯥ ꯃꯄꯨꯝ ꯍꯥꯞꯄꯗꯤ ꯑꯗꯨꯝ ꯍꯥꯎꯕꯅꯦ. ꯑꯗꯨꯅ ꯈꯔ ꯍꯥꯞꯄꯤꯌꯣ. ꯑꯗꯩ ꯃꯆꯜꯗꯣ ꯍꯥꯞꯄꯤꯔꯅꯤ. ꯃꯆꯜꯁꯤꯅ ꯑꯃꯨꯛ ꯍꯦꯟꯅ ꯃꯍꯥꯎ ꯑꯃꯨꯛ ꯍꯦꯟꯒꯠꯍꯟꯗꯣꯏꯅꯦ. ꯈꯔ ꯑꯗꯨم ꯍꯥꯞꯄꯤꯔꯣ ꯑꯣꯛꯀꯗꯕ ꯆꯥꯡꯗ. ꯑꯗꯨꯒ ꯃꯣꯔꯣꯛ ꯑꯁꯨꯕ ꯈꯔ ꯍꯥꯞꯄꯤꯌꯣ. ꯁꯤꯁꯤꯅ ꯍꯣꯔꯦꯟ ꯁꯥ ꯃꯅꯨꯡꯗ ꯊꯨꯝ ꯃꯣꯔꯣꯛꯇꯣ ꯆꯪꯉ ꯍꯥꯎꯅꯕꯅꯦꯕ. ꯑꯗ ꯕ꯭ꯂꯦꯛ ꯄꯦꯄꯔ ꯈꯔ ꯑꯩꯗꯤ ꯃꯄꯨꯝ ꯑꯣꯏꯅ ꯍꯥꯞꯆꯔꯦꯀꯣ. ꯑꯗꯨꯒ ꯁꯤ ꯐꯖꯅ ꯑꯣꯠꯈꯥꯏꯔꯦ. ꯁꯤ ꯃꯇꯨꯡꯗ ꯈꯥꯃꯦꯟ ꯑꯁꯤꯟꯕ ꯈꯔ ꯊꯥꯗꯔꯅꯤ. ꯈꯔ ꯍꯥꯞꯆꯤꯟꯕꯤꯔꯣ. ꯁꯤ ꯈꯥꯃꯦꯟ ꯑꯁꯤꯟꯕ ꯍꯥꯞꯄꯤꯁꯦ ꯉꯁꯥꯏꯒꯤ ꯃꯁꯥꯗꯣ ꯇꯥꯁꯤꯟꯅꯕꯅꯤꯀꯣ. ꯎꯏꯔꯗꯤ ꯍꯥꯎꯏꯗꯅ ꯁꯥꯗꯣ. ꯁꯤ ꯉꯥꯏꯍꯥꯛ ꯊꯝꯕꯤꯔ ꯃꯇꯨꯡꯗ ꯁꯥ ꯃꯔꯣꯏ ꯈꯔ ꯍꯥꯞꯆꯤꯟꯕꯤꯔꯣ. ꯃꯍꯥꯎꯗꯣ ꯑꯃꯨꯛ ꯍꯦꯟꯅ ꯍꯦꯟꯒꯠꯅꯕꯅꯦ. ꯑꯗꯨꯒ ꯑꯣꯠꯈꯥꯏꯕꯤꯔꯣ ꯑꯃꯨꯛꯇꯪ. ꯍꯥꯎꯗꯧꯗꯤ ꯃꯥꯜꯂꯦ ꯌꯦꯡꯕꯗꯗꯤ. ꯑꯗ ꯁꯤ ꯉꯥꯛꯇꯪ ꯊꯝꯕꯤꯔ ꯃꯇꯨꯡꯗ ꯉꯁꯥꯏꯒꯤ ꯌꯦꯟ ꯃꯄꯨꯝꯗꯣ ꯍꯥꯞꯆꯤꯟꯕꯤꯔꯣ. ꯑꯗꯨꯒ ꯉꯁꯥꯏꯒꯤ ಮಸಾ ꯃꯊꯛꯁꯤꯗ ꯊꯥꯎ ꯀꯩꯀꯥꯗꯣ ꯍꯩꯖꯤꯟꯕꯤꯔꯣ. ꯃꯍꯥꯎꯗꯣ ꯆꯪꯅꯕꯒꯤꯗꯃꯛꯇ ꯑꯗꯨꯝ ꯍꯩꯖꯤꯟꯕꯤꯔꯣꯀꯣ. ꯃꯁꯥꯗꯣ ꯊꯨꯡꯅꯕ ꯍꯩꯖꯤꯟꯕꯤꯌꯨꯀꯣ. ꯁꯦ ꯃꯇꯥꯏꯗꯩ ꯑꯗꯨꯝ ꯀꯣꯠꯈꯠꯂꯒ ꯍꯩꯖꯤꯟꯕꯤꯌꯣ ꯄꯨꯂꯞ ꯊꯨꯡꯅꯕ. ꯁꯤꯅꯁꯨ ꯃꯨꯟꯕꯗꯁꯨ ꯑꯃꯨꯛ ꯃꯇꯦꯡ ꯄꯥꯡꯗꯣꯏꯅꯤꯀꯣ. ꯊꯨꯅ ꯑꯗꯨꯝ ꯃꯨꯜꯂꯅꯤꯕ. ꯍꯥꯏꯗꯤ ꯁꯨꯃꯥꯏꯅ ꯊꯨꯡꯅꯕ ꯆꯥꯏꯁꯤꯟꯕꯤꯕꯁꯤꯅ. ꯑꯗꯨꯒ ꯊꯨꯝ ꯈꯔ ꯍꯥꯞꯆꯤꯟꯕꯤꯔꯣ ꯁꯥ ꯃꯊꯛꯁꯤꯗ.
ꯑꯩꯗꯤ ꯁꯤꯗ ꯑꯗꯨꯝ ꯊꯨꯝꯁꯦ ꯍꯣꯔꯦꯟꯐꯧꯒꯤ ꯅꯝꯅꯕ ꯑꯗꯨꯝ ꯄꯨꯟꯅ ꯍꯥꯞꯆꯤꯜꯂꯦꯀꯣ, ꯁꯥ ꯃꯁꯥꯗꯨꯁꯨ ꯑꯗꯨꯝ ꯇꯥꯁꯤꯟꯅꯕꯅ ꯍꯥꯞꯆꯤꯜꯍꯧꯔꯕꯅꯦ. ꯑꯗꯣ ꯁꯥ ꯃꯊꯛꯁꯤꯗ ꯆꯥꯏꯔꯤꯁꯤꯅ ꯉꯁꯥꯏꯒꯤ ꯃꯍꯥꯎꯗꯣ ꯍꯦꯟꯒꯠꯅꯕꯅꯦꯕ. ꯑꯗꯨꯒ ꯐꯖꯅ ꯃꯈꯥꯗꯥꯡ ꯑꯃꯨꯛ ꯑꯣꯟꯊꯣꯛꯄꯤꯔꯣ. ꯑꯗꯨꯒ ꯉꯁꯥꯏꯒꯤ ꯃꯊꯛꯇ ꯊꯥꯎ ꯑꯩꯅ ꯉꯁꯥꯏ ꯆꯥꯏꯁꯤꯟꯕꯤꯕ ꯑꯗꯨꯃꯥꯏꯅ ꯁꯤꯁꯨ ꯆꯥꯏꯁꯤꯟꯕꯤꯔꯣ. ꯃꯈꯥꯗꯥꯡꯁꯦ ꯐꯖꯅ ꯑꯣꯟꯕꯤꯌꯨꯀꯣ, ꯅꯠꯇ꯭ꯔꯗꯤ ꯀꯥꯁꯟꯕ ꯀꯩꯀꯥ ꯂꯩꯔꯛꯀꯅꯤꯕ. ꯐꯖꯅ ꯑꯣꯜꯂꯅꯤ ꯀꯥꯗꯅꯕ. ꯃꯌꯥꯝ ꯏꯁꯤꯡ ꯈꯔ ꯍꯩꯖꯤꯟꯕꯤꯔꯦꯀꯣ. ꯁꯤ ꯃꯇꯨꯡꯗ ꯑꯩꯒꯤꯗꯤ ꯏꯁꯤꯡꯁꯦ ꯈꯔ ꯌꯥꯝ ꯍꯩꯕꯅꯦ, ꯃꯔꯝꯗꯤ ꯀꯩꯒꯤꯅꯣꯗ ꯃꯈꯨꯝ ꯈꯨꯝꯗꯅ ꯊꯣꯡꯗꯣꯏꯅꯤꯅꯀꯣ. ꯃꯌꯥꯝꯒꯤ ꯑꯁꯤꯁꯦ ꯃꯈꯨꯝ ꯀꯨꯞꯁꯜꯂꯒ ꯐꯨꯠꯄꯤꯒꯦ ꯍꯥꯏꯇꯥꯔꯒꯗꯤ ꯃꯍꯤꯁꯦ ꯌꯥꯝ ꯍꯥꯞꯄꯤꯔꯨꯔꯅꯨꯀꯣ. ꯑꯁꯤ ꯃꯇꯨꯡꯗ ꯃꯆꯨꯁꯦ ꯈꯔ ꯍꯥꯞꯄꯤꯔꯁꯦ. ꯃꯆꯨ ꯐꯥꯎꯗꯤ ꯐꯗꯤ ꯐꯖꯔꯦ. ꯃꯆꯨ ꯈꯔ ꯍꯥꯞꯄ ꯃꯇꯨꯡꯗ ꯃꯤꯔꯆꯁꯦ ꯈꯔ ꯆꯥꯏꯁꯤꯟꯕꯤꯔꯁꯦ. ꯃꯤꯔꯆꯁꯦ ꯁꯥꯁꯤꯒꯤ ꯃꯁꯥꯁꯦ ꯊꯨꯡꯅꯕ ꯑꯗꯨꯝ ꯆꯥꯏꯕꯤꯔꯣꯀꯣ. ꯐꯗꯤ ꯐꯖꯔꯦꯍꯦ, ꯌꯦꯡꯉꯣ ꯃꯌꯥꯝ. ꯑꯗꯨꯒ ꯁꯤ ꯃꯈꯥꯗꯥꯡ ꯐꯖꯅ ꯑꯣꯟꯊꯣꯛꯄꯤꯔꯣ, ꯃꯨꯟꯕꯗ ꯃꯇꯦꯡ ꯄꯥꯡꯅꯕꯀꯣ. ꯍꯥꯏꯗꯤ ꯁꯥꯗꯣ ꯐꯖꯅ ꯃꯨꯟꯅꯕꯩꯗꯃꯛꯇꯅꯦ. ꯃꯁꯥꯁꯤꯁꯨ ꯆꯥꯎꯕꯅꯤꯅꯀꯣ ꯃꯨꯟꯕ ꯋꯥꯅꯤꯕ. ꯑꯁꯤ ꯑꯗꯨꯝ ꯈꯔ ꯃꯍꯤꯁꯦ ꯅꯪꯁꯤꯟꯗ꯭ꯔꯤꯐꯥꯎꯗ ꯑꯗꯨꯝ ꯁꯧꯍꯟꯕꯤꯗꯣꯏꯅꯤꯀꯣ ꯑꯩꯈꯣꯏꯁꯦ. ꯁꯧꯗꯤ ꯁꯧꯔꯦ ꯍꯧꯖꯤꯛ. ꯑꯗꯨꯒꯤ ꯃꯇꯨꯡꯗ ꯑꯂꯨ ꯈꯔ ꯍꯥꯞꯆꯤꯜꯂꯅꯤꯀꯣ. ꯃꯇꯥꯏꯗ ꯑꯂꯨ ꯈꯔ ꯍꯥꯞꯆꯤꯜꯂꯁꯦ. ꯑꯗꯩ ꯉꯁꯥꯏꯒꯤ ꯇꯤꯜꯍꯧ ꯃꯄꯨꯝꯗꯣ ꯑꯩꯅ ꯈꯥꯛꯈꯤꯕꯗꯣ ꯑꯗꯨꯁꯨ ꯍꯥꯞꯆꯤꯜꯂꯁꯦ. ꯁꯤ ꯇꯤꯜꯍꯧ ꯃꯄꯨꯝꯁꯦ ꯍꯥꯎꯖꯥꯅꯤ. ꯑꯗꯨꯒ ꯎ ꯃꯣꯔꯣꯛ ꯑꯇꯦꯛꯄꯗꯣ ꯑꯗꯨꯁꯨ ꯍꯥꯞꯆꯤꯜꯂꯁꯦ. ꯃꯍꯥꯎꯁꯦ ꯑꯃꯨꯛ ꯍꯦꯟꯅ ꯍꯦꯟꯒꯠꯍꯟꯗꯣꯏꯅꯦ. ꯁꯤꯅ ꯑꯣꯏꯅꯝꯅ ꯍꯥꯎꯗꯣꯏꯅꯦ. ꯁꯤ ꯑꯗꯨꯝ ꯐꯨꯠꯄꯤꯔꯣ ꯉꯥꯛꯇꯪ. ꯇꯤꯜꯍꯧꯒꯁꯦ ꯃꯨꯟꯓꯜꯂꯛꯑꯦ. ꯁꯤ ꯍꯣꯔꯦꯟ ꯆꯥꯕ ꯑꯗꯨꯝ ꯍꯥꯎꯔꯗꯕꯅꯦ. ꯃꯌꯥꯝ ꯃꯨꯜꯂꯛꯑꯦ ꯍꯧꯖꯤꯛ. ꯃꯍꯤꯁꯤꯁꯨ ꯐꯅꯌꯥꯝ ꯀꯪꯁꯤꯜꯂꯛꯑꯦ. ꯑꯗ ꯁꯥꯁꯤꯁꯨ ꯑꯗꯨꯝ ꯃꯨꯟꯓꯜꯂꯛꯑꯦꯕꯀꯣ. ꯑꯗ ꯉꯁꯥꯏꯒꯤ ꯁꯄ꯭ꯔꯤꯡ ꯑꯣꯅꯤꯌꯟꯗꯣ ꯑꯗꯨꯁꯨ ꯍꯥꯞꯆꯤꯟꯕꯤꯔꯅꯤ. ꯑꯗꯒꯤ ꯃꯊꯛꯇ ꯁꯥ ꯃꯔꯣꯏ ꯈꯔ ꯆꯥꯏꯁꯤꯟꯕꯤꯔꯣ. ꯁꯄ꯭ꯔꯤꯡ ꯑꯣꯅꯤꯌꯟꯁꯦ ꯑꯗꯨꯝ ꯆꯥꯕꯗ ꯍꯥꯎꯁꯨ ꯍꯥꯎꯕꯅꯦ, ꯁꯨꯃꯥꯏꯅ ꯐꯨꯠꯄꯗ ꯍꯥꯞꯄꯁꯦ. ꯑꯗꯩ ꯁꯥ ꯃꯔꯣꯏꯁꯤꯁꯨ ꯁꯨꯃꯥꯏꯅ ꯈꯔ ꯃꯨꯟꯐꯥꯠꯇꯅ ꯑꯗꯨꯝ ꯆꯥꯕꯁꯦ ꯍꯥꯎꯋꯦꯕꯀꯣ. ꯑꯗꯨꯅꯈꯔ ꯑꯩꯈꯣꯏꯅ ꯃꯍꯤꯁꯦ ꯀꯪꯁꯤꯜꯂꯛꯑ ꯃꯇꯨꯡꯗ ꯍꯥꯞꯄꯤꯅꯦꯕ. ꯃꯌꯥꯝ ꯑꯩꯒꯤ ꯀꯩꯅꯣꯁꯦ ꯂꯣꯏꯔꯦ. ꯑꯗꯨꯅ ꯃꯨꯊꯠꯂꯁꯦ. ꯃꯁꯛꯇꯤ ꯐꯖꯔꯦ, ꯌꯦꯡꯉꯣ ꯃꯌꯥꯝ ꯑꯩ ꯌꯦꯟ ꯃꯄꯨꯝ ꯊꯣꯡꯕꯁꯤ ꯂꯣꯏꯖꯔꯦ. ꯃꯅꯝꯁꯤꯁꯨ ꯅꯨꯡꯁꯤꯔꯦ, ꯍꯥꯎꯁꯨ ꯍꯥꯎꯗꯧ ꯃꯥꯜꯂꯦ. ꯑꯗꯨꯅ ꯃꯌꯥꯝ ꯌꯦꯡꯉꯣ, ꯍꯥꯎꯔꯅꯤꯁꯦ. ꯁꯤ ꯆꯥꯕꯗ ꯍꯥꯎꯔꯗꯕꯅꯦ, ꯂꯦꯛ ꯂꯦꯛ ꯂꯥꯎꯒꯩ. ꯃꯅꯝꯁꯨ ꯌꯥꯝ ꯅꯨꯡꯁꯤꯔꯦ. ꯁꯨꯃꯥꯏꯅ ꯆꯥꯕꯤꯌꯣ ꯃꯌꯥꯝꯁꯨ. ꯃꯁꯛꯁꯨ ꯑꯗꯨꯝ ꯐꯖꯔꯦ. ꯁꯦ ꯌꯦꯡꯕꯗ ꯑꯗꯨꯝ ꯐꯖꯔꯦ. ꯁꯨꯃꯥꯏꯅ ꯆꯥꯕꯁꯦ ꯍꯥꯎꯁꯨ ꯍꯥꯎꯕꯅꯦ. ꯑꯗꯨꯅ ꯃꯌꯥꯝꯁꯨ ꯑꯝꯇꯪ ꯇ꯭ꯔꯥꯏ ꯇꯧꯔꯒ ꯆꯥꯕꯤꯌꯨ.